My dear students, ꯉꯁꯤꯗꯤ ꯅꯨꯡꯉꯥꯏꯔꯕ ꯋꯥꯔꯤ ꯃꯇꯦꯛ ꯑꯃꯈꯛ ꯅꯈꯣꯏꯗ ꯂꯤꯔꯛꯀꯦ꯫ ꯃꯨꯟꯅ ꯇꯥꯎꯀꯣ꯫ ꯋꯥꯔꯤ ꯃꯆꯥ ꯑꯁꯤꯒꯤ ꯃꯃꯤꯡꯅ ꯅꯤꯡꯊꯧ ꯃꯐꯤ ꯁꯦꯠꯍꯟꯗꯕ ꯍꯥꯏꯅ ꯊꯣꯜꯂꯤ꯫ ꯊꯥꯏꯅ ꯃꯃꯥꯡꯉꯩꯗ ꯅꯤꯡꯊꯧ ꯑꯃ ꯂꯩꯔꯝꯃꯤ꯫ ꯃꯥꯅ ꯊꯥꯖꯈꯤ, ꯄꯨꯟꯁꯤꯗꯤ ꯅꯨꯡꯉꯥꯏꯅꯅꯕꯒꯤꯗꯃꯛꯅꯤ꯫ ꯊꯣꯏꯗꯣꯛꯅ ꯐꯤ ꯐꯖꯕ ꯁꯦꯠꯄ ꯌꯥꯝꯅ ꯄꯥꯝꯂꯝꯃꯤ꯫ ꯑꯗꯨꯒ ꯂꯩꯕꯥꯛ ꯄ꯭ꯔꯖꯥꯒꯤ ꯁꯥꯁꯟꯒꯤ ꯊꯕꯛꯇꯤ ꯀꯌꯥ ꯅꯤꯡꯊꯤꯅ ꯄꯥꯡꯊꯣꯛꯂꯝꯗꯦ꯫ ꯑꯗꯨꯗꯒꯤꯗꯤ ꯂꯩꯕꯥꯛ ꯄ꯭ꯔꯖꯥꯅꯁꯨ ꯌꯥꯝꯅ ꯋꯥꯔꯧꯔꯝꯃꯤ꯫ ꯅꯣꯡꯃꯗꯤ ꯃꯁꯛ ꯈꯪꯗꯕ ꯅꯨꯄꯥ ꯃꯔꯤꯈꯛ ꯀꯣꯅꯨꯡꯗ ꯂꯥꯛꯂꯝꯃꯤ꯫ ꯑꯁꯤꯡꯕ ꯅꯨꯄꯥ ꯉꯥꯛꯇ ꯑꯣꯏꯕꯅ ꯅꯤꯡꯊꯧꯒꯤ ꯑꯁꯤꯒꯨꯝꯕ ꯅꯨꯡꯉꯥꯏꯊꯣꯛꯄ ꯉꯝꯕ ꯂꯤꯆꯠ ꯑꯁꯤꯒꯤ ꯋꯥ ꯇꯥꯕꯗ ꯃꯍꯥꯛꯄꯨ ꯆꯨꯝꯊꯣꯛꯀꯦ ꯍꯥꯏꯅ ꯈꯟꯈꯤ꯫ ꯑꯗꯨꯅ ꯅꯤꯡꯊꯧꯗ ꯈꯨꯔꯨꯝꯂꯒ ꯍꯪꯒꯠꯂꯤ, "ꯁꯅꯥꯈ꯭ꯌꯥ ꯏꯕꯨꯡꯉꯣ, ꯅꯅꯥꯏ ꯑꯩꯈꯣꯏ ꯐꯤ ꯁꯥꯕ ꯌꯥꯝꯅ ꯍꯩꯖꯩ꯫ ꯃꯃꯥꯡꯉꯩꯗ ꯑꯃꯨꯛꯇ ꯎꯕꯤꯈꯤꯗ꯭ꯔꯤꯕ ꯁꯅꯥ ꯂꯨꯄꯥꯒꯤ ꯂꯪꯅ ꯐꯦꯟꯕ ꯐꯤ ꯁꯥꯖꯕ ꯉꯝꯖꯒꯅꯤ꯫ ꯑꯗꯨꯒ ꯉꯛꯂꯤꯕꯅ ꯃꯥꯒꯤ ꯃꯥꯒꯤ ꯃꯊꯧ ꯄꯥꯡꯊꯣꯛꯇꯕ ꯃꯤꯅꯗꯤ ꯐꯤ ꯑꯁꯦ ꯁꯨꯡꯎ ꯎꯕ ꯐꯪꯂꯣꯏ꯫" ꯃꯁꯦ ꯇꯥꯕꯗ ꯅꯤꯡꯊꯧꯅ ꯈꯜꯂꯤ, "ꯑꯩꯒꯤ ꯂꯩꯕꯥꯛꯇ ꯀꯅꯥ ꯀꯅꯥ ꯃꯊꯧ ꯄꯥꯡꯊꯣꯛꯇꯕꯒꯦ ꯈꯪꯅꯅꯕꯒꯤ ꯃꯁꯤꯗꯤ ꯌꯥꯝꯅ ꯐꯔꯕ ꯄꯥꯝꯕꯩꯅꯤ꯫" ꯑꯗꯨꯗꯒꯤꯗꯤ ꯐꯤ ꯁꯥꯕꯁꯤꯡ ꯑꯗꯨꯗ ꯑꯉꯛꯄ ꯐꯤ ꯑꯅꯤ ꯁꯥꯅꯕ ꯍꯥꯏꯔꯦ꯫ ꯂꯟꯒꯩ ꯄꯥꯟꯅꯕꯁꯤꯡ ꯑꯗꯨꯗ ꯃꯈꯣꯏꯅ ꯍꯦꯛ ꯆꯪꯒꯅꯤ ꯍꯥꯏꯕ ꯁꯅꯥ ꯂꯨꯄꯥꯒꯤ ꯂꯪ ꯄꯤꯌꯨ ꯍꯥꯏꯅ ꯁꯅꯥ ꯌꯥꯊꯪ ꯇꯥꯛꯄꯤꯔꯦ꯫ ꯐꯤ ꯁꯥꯕꯁꯤꯡ ꯑꯗꯨꯅ ꯊꯕꯛ ꯄꯥꯏꯈꯠꯂꯦ꯫ ꯁꯅꯥ ꯂꯨꯄꯥꯒꯤ ꯂꯪ ꯌꯥꯝꯅꯗꯤ ꯂꯧꯈꯤ ꯍꯥꯏꯕꯕꯨ ꯃꯈꯣꯏꯅ ꯑꯍꯥꯡꯕ ꯏꯌꯣꯡꯗ ꯃꯈꯣꯜꯇꯃꯛ ꯊꯣꯛꯍꯟꯈꯤ꯫ ꯅꯨꯃꯤꯠ 4ꯅꯤꯒꯤ ꯃꯇꯨꯡꯗ ꯅꯤꯡꯊꯧꯅ ꯊꯕꯛ ꯀꯌꯥ ꯌꯥꯝꯅ ꯆꯠꯊꯔꯕꯒꯦ ꯌꯦꯡꯅꯅꯕꯒꯤꯗꯃꯛ ꯃꯥꯒꯤ ꯃꯟꯇ꯭ꯔꯤꯕꯨ ꯐꯤ ꯁꯥꯕꯁꯤꯡꯒꯤ ꯃꯅꯥꯛꯇ ꯆꯠꯂꯨ ꯇꯥꯛꯄꯤꯈꯤ꯫ ꯃꯟꯇ꯭ꯔꯤꯅ ꯀꯔꯃꯆꯥꯔꯤ ꯈꯔꯒ ꯂꯣꯏꯅꯅ ꯐꯤ ꯁꯥꯕꯁꯤꯡꯒꯤ ꯃꯅꯥꯛꯇ ꯆꯠꯈꯤ꯫ ꯃꯟꯇ꯭ꯔꯤ ꯂꯥꯛꯂꯦ ꯇꯥꯕꯗ ꯐꯤ ꯁꯥꯕꯁꯤꯡꯅ ꯈꯨꯗꯛꯇ ꯏꯌꯣꯡꯗ ꯐꯝꯗꯨꯅ ꯊꯕꯛ ꯄꯥꯏꯈꯠꯂꯦ꯫ ꯉꯥꯏꯍꯥꯛ ꯂꯩꯔꯒ ꯃꯟꯇ꯭ꯔꯤ ꯑꯃꯁꯨꯡ ꯃꯥꯒꯤ ꯀꯔꯃꯆꯥꯔꯤꯁꯤꯡ ꯊꯨꯡꯂꯔꯦ꯫ ꯐꯤ ꯁꯥꯕꯁꯤꯡ ꯑꯗꯨꯅ ꯑꯍꯥꯡꯕ ꯏꯌꯣꯡꯗ ꯐꯝꯂꯗꯨꯅ ꯄꯨꯛꯅꯤꯡ ꯆꯪꯅ ꯐꯤ ꯁꯥꯗ ꯁꯥꯔꯕꯒꯨꯝ ꯎꯍꯟꯈꯤ꯫ ꯃꯈꯣꯏꯁꯨ ꯃꯃꯤꯠ ꯂꯥꯎꯊꯣꯛꯇꯨꯅ ꯍꯟꯅ ꯍꯟꯅ ꯏꯌꯣꯡꯗ ꯀꯟꯅ ꯃꯨꯟꯅ ꯌꯦꯡꯉꯤ꯫ ꯑꯗꯨꯕꯨ ꯐꯤꯗꯤ ꯎꯕ ꯀꯧꯕ ꯂꯩꯈꯤꯗꯦ꯫ ꯑꯗꯨꯅ ꯃꯟꯇ꯭ꯔꯤꯅ ꯃꯇꯣꯝꯇ ꯁꯣꯜꯂꯤ, "ꯀꯔꯤꯒꯤꯅꯣ ꯑꯩꯅ ꯐꯤ ꯎꯕ ꯐꯪꯗ꯭ꯔꯤꯕꯁꯤꯕꯣ? ꯑꯩꯕꯨ ꯑꯩꯒꯤ ꯊꯧꯗꯥꯡ ꯆꯞ ꯆꯥꯅ ꯄꯥꯡꯊꯣꯛꯇ꯭ꯔꯕ ꯖꯥꯠꯂꯥ?" ꯃꯥꯅ ꯆꯉꯛꯅꯕ ꯃꯇꯧ ꯑꯗꯣ ꯎꯕꯗ ꯐꯤ ꯁꯥꯕꯁꯤꯡ ꯑꯗꯨꯅ ꯃꯣꯃꯣꯟ ꯇꯧꯗꯨꯅ, "ꯐꯤ ꯑꯗꯣ ꯀꯔꯝ ꯇꯧꯔꯕꯒꯦ?" ꯍꯥꯏꯅ ꯍꯪꯂꯛꯏ, ꯍꯥꯏꯔꯛꯏ꯫ "ꯀꯔꯤ ꯀꯔꯤ ꯇꯥꯛꯄꯤꯒꯗꯕ ꯂꯩꯕ?" ꯃꯟꯇ꯭ꯔꯤꯅ ꯃꯥꯒꯤ ꯆꯉꯛꯅꯕ ꯃꯇꯧ ꯑꯗꯣ ꯂꯣꯠꯁꯤꯜꯂꯒ ꯅꯣꯛꯂꯛꯏ, ꯑꯗꯨꯒ ꯈꯨꯝꯂꯛꯏ, "ꯁꯥꯕꯤꯔꯤꯕ ꯐꯤꯁꯤꯡ ꯑꯁꯦ ꯑꯣꯟꯊꯣꯛꯅ ꯐꯖꯈ꯭ꯔꯦ꯫ ꯑꯋꯣꯏꯕ, ꯃꯃꯥꯡꯉꯩꯗ ꯑꯁꯤꯒꯨꯝꯕ ꯐꯤ ꯑꯃꯨꯛꯇ ꯎꯖꯈꯤꯗ꯭ꯔꯤ꯫" ꯑꯗꯨꯒ ꯀꯔꯃꯆꯥꯔꯤꯁꯤꯡꯗ ꯑꯣꯟꯁꯤꯟꯗꯨꯅ ꯍꯥꯏꯔꯛꯏ, "ꯀꯔꯤ ꯍꯥꯏꯒꯦ?" ꯀꯔꯃꯆꯥꯔꯤꯁꯤꯡꯁꯨ ꯑꯗꯨ ꯃꯉꯥꯏ꯫ ꯑꯗꯨꯅ ꯃꯁꯥꯒꯤ ꯄꯨꯛꯅꯤꯡꯒꯤ ꯐꯤꯕꯝ ꯑꯗꯣ ꯂꯣꯠꯁꯤꯟꯗꯨꯅ ꯃꯟꯇ꯭ꯔꯤꯒꯤ ꯃꯣꯠ ꯑꯗꯨꯗ ꯌꯥꯅꯤꯡꯕ ꯎꯠꯂꯛꯏ꯫ ꯃꯟꯇ꯭ꯔꯤ ꯑꯃꯁꯨꯡ ꯀꯔꯃꯆꯥꯔꯤꯁꯤꯡ ꯑꯗꯣ ꯑꯗꯨꯝ ꯍꯟꯈ꯭ꯔꯦ꯫ ꯃꯟꯇ꯭ꯔꯤꯅ ꯋꯥꯐꯝ ꯑꯁꯦ ꯅꯤꯡꯊꯧꯗ ꯍꯪꯒꯠꯂꯤ꯫ ꯃꯥꯅ ꯐꯤ ꯁꯥꯕꯁꯤꯡ ꯑꯗꯨꯕꯨ ꯌꯥꯝꯅ ꯊꯥꯒꯠꯈꯤ꯫ ꯅꯨꯃꯤꯠ ꯅꯤꯄꯥꯅꯤꯒꯤ ꯃꯇꯨꯡꯗ ꯅꯤꯡꯊꯧꯅ ꯃꯟꯇ꯭ꯔꯤꯒ ꯂꯣꯏꯅꯅ ꯐꯤ ꯁꯥꯕꯁꯤꯡꯒꯤ ꯃꯅꯥꯛꯇ ꯂꯦꯡꯂꯛꯂꯦ꯫ ꯃꯟꯇ꯭ꯔꯤꯗ ꯊꯣꯛꯈꯤꯕꯒꯨꯝ ꯅꯤꯡꯊꯧꯗꯁꯨ ꯊꯣꯛꯈꯤ꯫ ꯐꯤ ꯑꯗꯣ ꯎꯕ ꯐꯪꯅꯅꯕ ꯔꯨꯃꯥꯜꯅ ꯃꯃꯤꯠ ꯑꯗꯣ ꯍꯟꯅ ꯍꯟꯅ ꯇꯩꯊꯣꯛꯈꯤ꯫ ꯑꯗꯨꯕꯨ ꯑꯔꯦꯝꯕ ꯑꯣꯏꯈꯤ꯫ ꯑꯗꯨꯅ ꯃꯁꯥꯃꯛꯁꯨ ꯃꯥꯒꯤ ꯃꯊꯧ ꯅꯤꯡꯊꯤꯅ ꯄꯥꯡꯊꯣꯛꯇꯕ ꯃꯤꯁꯛ ꯑꯃ ꯑꯣꯏꯔ ꯃꯥꯜꯂꯦ ꯍꯥꯏꯅ ꯈꯟꯖꯈꯤ꯫ ꯃꯟꯇ꯭ꯔꯤꯅ ꯅꯤꯡꯊꯧꯒꯤ ꯄꯨꯛꯅꯤꯡꯒꯤ ꯋꯥꯗꯣ ꯈꯪꯂꯗꯨꯅ ꯅꯣꯛꯐꯦꯠ ꯇꯧꯗꯨꯅ ꯍꯪꯂꯛꯏ, "ꯁꯅꯈ꯭ꯌꯥ ꯏꯕꯨꯡꯉꯣ, ꯐꯤ ꯑꯁꯦ ꯐꯖꯗꯔꯥ? ꯁꯅꯥ ꯄꯨꯛꯅꯤꯡ ꯇꯥꯕꯤꯔꯦꯗꯅ?" ꯋꯥꯗꯣ ꯇꯥꯕꯗ ꯅꯤꯡꯊꯧ ꯈꯪꯄ꯭ꯔꯦꯛ ꯈꯪꯉꯤ꯫ ꯑꯗꯨꯒ ꯈꯟꯖꯔꯝꯃꯤ, ꯃꯍꯥꯛꯅ ꯐꯤ ꯎꯕ ꯐꯪꯗ꯭ꯔꯤꯕꯁꯦ ꯃꯍꯥꯛ ꯃꯊꯧ ꯅꯤꯡꯊꯤꯅ ꯇꯧꯗꯕ ꯅꯤꯡꯊꯧ ꯑꯣꯏꯕ ꯇꯥꯏ꯫ ꯑꯗꯨꯕꯨ ꯃꯗꯣ ꯃꯌꯥꯝ ꯃꯥꯡꯗꯗꯤ ꯎꯠꯊꯣꯛꯂꯝꯗꯦ꯫ ꯑꯗꯨꯒ ꯃꯟꯇ꯭ꯔꯤꯒꯤ ꯃꯣꯠ ꯑꯗꯨꯗ ꯌꯥꯅꯤꯡꯕ ꯎꯠꯁꯤꯟꯅꯔꯝꯃꯤ꯫ ꯐꯤ ꯁꯥꯕꯁꯤꯡ ꯑꯗꯨꯅ ꯅꯤꯡꯊꯧꯗ ꯍꯪꯒꯠꯂꯤ, "ꯁꯅꯈ꯭ꯌꯥ ꯏꯕꯨꯡꯉꯣ, ꯐꯤ ꯁꯥꯕ ꯂꯣꯏꯁꯤꯜꯂꯛꯂꯦ꯫ ꯑꯩꯈꯣꯏ ꯌꯥꯝꯅ ꯀꯟꯅ ꯍꯣꯠꯅꯖꯕꯅꯤ꯫ ꯁꯅꯈ꯭ꯌꯥ ꯏꯕꯨꯡꯉꯣꯒꯤ ꯐꯖꯔꯕ ꯐꯤꯖꯣꯜ ꯑꯃ ꯇꯨꯖꯕ ꯇꯥꯔꯦ꯫ ꯑꯗꯨꯅ ꯍꯧꯖꯤꯛ ꯑꯩꯈꯣꯏ ꯅꯥꯞ ꯂꯧꯖꯍꯧꯔꯒꯦ꯫" ꯅꯨꯃꯤꯠ ꯍꯨꯝꯅꯤ ꯃꯔꯤꯅꯤꯒꯤ ꯃꯇꯨꯡꯗ ꯐꯤ ꯁꯥꯕꯁꯤꯡ ꯑꯗꯨꯅ ꯏꯍꯥꯡ ꯍꯥꯡꯕ ꯄꯨꯈꯝ ꯑꯃ ꯄꯨꯔꯗꯨꯅ ꯅꯤꯡꯊꯧꯒꯤ ꯁꯅꯥ ꯅꯥꯛꯇ ꯂꯥꯛꯂꯦ꯫ ꯅꯤꯡꯊꯧ ꯆꯃꯝꯅꯈꯤ꯫ ꯀꯔꯤꯅꯣ ꯇꯧꯐꯝ ꯈꯪꯈꯤꯗꯦ꯫ ꯃꯍꯥꯛꯅ ꯀꯔꯤꯒꯨꯝꯕ ꯄꯨꯈꯝꯒꯤ ꯃꯊꯛꯇ ꯂꯩꯔꯤꯕ ꯐꯤ ꯑꯗꯣ ꯁꯨꯡꯎ ꯎꯕ ꯐꯪꯂꯝꯗꯦ꯫ ꯐꯤ ꯑꯗꯣ ꯎꯕ ꯐꯪꯗꯦ ꯍꯥꯏꯔꯕꯁꯨ ꯃꯍꯥꯛ ꯑꯁꯦ ꯅꯤꯡꯊꯧ ꯈꯨꯕꯝ ꯄꯥꯏꯕꯗ ꯃꯇꯤꯛ ꯆꯥꯗꯦ ꯍꯥꯏꯕ ꯈꯟꯈꯤꯒꯗ꯭ꯔꯥ ꯍꯥꯏꯕꯒꯤ ꯆꯤꯡꯅꯖꯕ ꯐꯥꯎꯏ꯫ ꯐꯤ ꯁꯥꯕꯁꯤꯡ ꯑꯗꯨꯅ ꯅꯤꯡꯊꯧꯅ ꯍꯥꯟꯅ ꯊꯣꯜꯂꯝꯂꯤꯕ ꯈ꯭ꯋꯥꯡꯖꯦꯠ ꯑꯗꯣ ꯂꯧꯊꯣꯛꯂꯦ꯫ ꯃꯗꯨꯒꯤ ꯃꯍꯨꯠꯇ ꯑꯅꯧꯕ ꯐꯤ ꯑꯗꯣ ꯁꯦꯠꯆꯤꯟꯕꯤ꯫ ꯑꯗꯨꯕꯨ ꯅꯤꯡꯊꯧꯒꯤ ꯃꯁꯥꯗ ꯐꯤ ꯄꯛꯄꯗꯤ ꯎꯈꯤꯗꯦ꯫ ꯅꯤꯡꯊꯧꯅ ꯐꯤ ꯑꯗꯣ ꯁꯦꯠꯇ ꯁꯦꯠꯂꯕꯒꯨꯝ ꯎꯠꯂꯝꯃꯤ꯫ ꯑꯇꯩ ꯀꯔꯃꯆꯥꯔꯤꯁꯤꯡ ꯑꯃꯁꯨꯡ ꯃꯟꯇ꯭ꯔꯤꯁꯨ ꯑꯗꯨꯝ ꯍꯥꯏꯅ ꯑꯗꯨꯝ ꯎꯠꯂꯝꯃꯤ꯫ ꯊꯥꯡꯒꯩ ꯁꯦꯡꯅꯃꯛ ꯃꯈꯣꯏ ꯂꯣꯏꯅ ꯑꯃꯠꯇ ꯑꯣꯏꯕ ꯈꯣꯟꯖꯦꯜꯗ ꯇꯧꯁꯤꯟꯅꯗꯨꯅ ꯂꯥꯎꯔꯛꯏ, "ꯁꯅꯤꯈ꯭ꯌꯥ ꯏꯕꯨꯡꯉꯣ, ꯅꯝꯈꯥꯡ ꯑꯁꯦ ꯑꯣꯟꯊꯣꯛꯅ ꯐꯖꯈ꯭ꯔꯦꯗ!" ꯅꯤꯡꯊꯧꯕꯨ ꯁꯍꯔ ꯀꯣꯏꯕ ꯄꯨꯊꯣꯔꯛꯂꯦ꯫ ꯑꯆꯨꯝꯕ ꯍꯥꯏꯗꯣꯛꯄ ꯀꯤꯕꯗꯒꯤ ꯃꯤ ꯈꯨꯗꯤꯡꯃꯛꯅ ꯅꯤꯡꯊꯧꯒꯤ ꯑꯅꯧꯕ ꯐꯖꯕ ꯐꯤꯖꯣꯜ ꯑꯗꯣ ꯎꯗ ꯎꯔꯕꯒꯨꯝ ꯌꯥꯝꯅ ꯊꯥꯒꯠꯄ ꯍꯧꯅꯔꯛꯂꯦ꯫ ꯈꯨꯗꯛ ꯑꯗꯨꯃꯛꯇꯗ ꯅꯨꯄꯥ ꯃꯆꯥ ꯑꯃꯅ ꯂꯥꯎꯔꯛꯏ, "ꯅꯤꯡꯊꯧ ꯑꯁꯦ ꯐꯤ ꯁꯦꯠꯇꯦꯅꯦ!" ꯃꯁꯤꯅ ꯃꯌꯥꯝꯕꯨ ꯃꯤꯀꯞ ꯊꯣꯛꯍꯜꯂꯦ꯫ ꯅꯤꯡꯊꯧꯁꯨ ꯃꯇꯣꯝꯇ ꯏꯀꯥꯏꯖꯈꯤ꯫ ꯐꯤ ꯁꯥꯕꯁꯤꯡ ꯑꯗꯨꯕꯨ ꯊꯤꯌꯨ ꯍꯥꯏꯅ ꯈꯨꯗꯛꯇ ꯍꯨꯀꯨꯝ ꯄꯤꯔꯦ, ꯑꯗꯨꯕꯨ ꯃꯈꯣꯏꯗꯤ ꯆꯦꯟꯈꯤꯔꯝꯂꯦ꯫